ꯊꯥꯗꯧ ꯐꯨꯔꯨꯞꯀꯤ ꯂꯨꯆꯤꯡꯕ ꯃꯥꯏꯀꯦꯜ ꯂꯝꯖꯥꯊꯥꯡ ꯍꯥꯎꯀꯤꯞꯀꯤ ꯆꯨꯔꯥꯆꯥꯟꯄꯨꯔꯗ ꯂꯩꯕ ꯌꯨꯝꯗ ꯍꯧꯈꯤꯕ ꯅꯣꯡꯃꯥꯏꯖꯤꯡ ꯅꯨꯃꯤꯠꯇ ꯆꯠꯊꯈꯤꯕ ꯑꯦꯇꯦꯛ ꯑꯗꯨꯒ ꯃꯔꯤ ꯂꯩꯅꯅ ꯃꯍꯥꯛꯅ ꯃꯤꯑꯣꯏ 15ꯒꯤ ꯃꯊꯛꯇ ꯄꯨꯂꯤꯁꯇ ꯐꯣꯔꯃꯦꯜ ꯀꯝꯄ꯭ꯂꯦꯟ ꯑꯃ ꯊꯥꯡꯒꯠꯈ꯭ꯔꯦ꯫ NDTVꯒꯤ ꯔꯤꯄꯣꯔꯠ ꯑꯃꯒꯤ ꯃꯇꯨꯡ ꯏꯟꯅ, ꯄꯨꯂꯤꯁꯇ ꯊꯥꯡꯒꯠꯂꯛꯄ ꯋꯥꯀꯠ ꯑꯗꯨꯗ ꯋꯥꯠꯁꯑꯦꯞ ꯒ꯭ꯔꯨꯞ ꯑꯃꯒꯤ ꯃꯦꯝꯕꯔ ꯑꯅꯤꯅ ꯃꯍꯥꯛꯄꯨ ꯍꯥꯠꯅꯕ ꯋꯥꯐꯝꯁꯤꯡ ꯐꯣꯡꯗꯣꯛꯈꯤꯕ ꯂꯩ ꯍꯥꯏꯅ ꯄꯜꯂꯤ꯫ ꯒ꯭ꯔꯨꯞ ꯑꯗꯨꯗ ꯃꯥꯏꯀꯦꯜ ꯂꯝꯖꯥꯊꯥꯡ ꯍꯥꯎꯀꯤꯞ ꯍꯥꯠꯄ ꯉꯝꯕ ꯃꯤꯑꯣꯏꯗ ꯈꯨꯜꯒꯤ ꯂꯝ ꯄꯤꯒꯅꯤ ꯍꯥꯏꯅꯁꯨ ꯄꯜꯂꯤ ꯍꯥꯏꯔꯤ꯫ ꯃꯍꯥꯛꯀꯤ ꯋꯥꯀꯠ ꯆꯦꯔꯣꯜ ꯑꯗꯨꯗ ꯋꯥꯠꯁꯑꯦꯞ ꯒ꯭ꯔꯨꯞ ꯑꯗꯨꯗ ꯊꯥꯅꯕ ꯃꯦꯁꯦꯖꯁꯤꯡꯒꯤ ꯁ꯭ꯀ꯭ꯔꯤꯟꯁꯣꯠꯀꯤ ꯄ꯭ꯔꯤꯟꯠ ꯑꯥꯎꯠ ꯀꯣꯄꯤꯁꯤꯡꯁꯨ ꯌꯥꯎꯔꯤ꯫ ꯃꯗꯨꯗ ꯃꯤꯑꯣꯏ ꯑꯃꯅ ꯊꯥꯔꯛꯄ ꯃꯦꯁꯦꯖ ꯑꯃꯗ ꯁꯦꯟꯇꯔꯅ ꯁꯦꯄꯔꯦꯠ ꯑꯦꯗꯃꯤꯅꯤꯁꯇ꯭ꯔꯦꯁꯟ ꯄꯤꯔꯕꯁꯨ ꯂꯝꯖꯥꯊꯥꯡ ꯍꯥꯎꯀꯤꯞ ꯍꯥꯠꯇ꯭ꯔꯤꯕ ꯐꯥꯎꯕ ꯃꯄꯨꯡ ꯐꯥꯔꯣꯏ ꯍꯥꯏꯅ ꯏꯕ ꯊꯦꯡꯅꯔꯤ꯫ ꯑꯇꯣꯞꯄ ꯃꯤꯑꯣꯏ ꯑꯃꯅ ꯑꯃꯨꯛ ꯋꯥꯠꯁꯑꯦꯞ ꯒ꯭ꯔꯨꯞ ꯑꯗꯨꯃꯛꯇꯗ ꯂꯝꯖꯥꯊꯥꯡ ꯍꯥꯠꯄ ꯉꯝꯕ ꯃꯤꯑꯣꯏꯗ ꯈꯨꯜꯒꯤ ꯂꯝ ꯄꯤꯒꯅꯤ ꯍꯥꯏꯅ ꯊꯥꯔꯛꯄ ꯃꯦꯁꯦꯖꯁꯤꯡ ꯌꯥꯎꯔꯤ꯫ ꯅꯤꯡꯁꯤꯡꯕ ꯌꯥꯕꯗꯤ, ꯑꯦꯇꯦꯛ ꯆꯠꯊꯈꯤꯕ ꯃꯥꯏꯀꯦꯜ ꯂꯝꯖꯥꯊꯥꯡ ꯍꯥꯎꯀꯤꯞꯀꯤ ꯌꯨꯝꯗ ꯆꯨꯔꯥꯆꯥꯟꯄꯨꯔ ꯗꯤꯁꯇ꯭ꯔꯤꯛꯀꯤ ꯄꯤꯌꯥꯅꯤꯌꯦꯜ ꯈꯨꯜꯗ ꯂꯩꯕꯅꯤ꯫ Kuki Supremacy and Its Agenda ꯍꯥꯏꯕ ꯍꯤꯔꯝꯗ ꯂꯣꯀꯦꯜ TV channel ꯑꯃꯗ ꯄꯦꯅꯦꯜ ꯗꯤꯁꯀꯁꯟ ꯌꯥꯎꯔꯨꯔꯕ ꯃꯇꯨꯡꯗ ꯂꯥꯏꯕꯛ ꯊꯤꯕ ꯊꯧꯗꯣꯛ ꯑꯁꯤ ꯊꯣꯛꯈꯤꯕꯅꯤ꯫